ꯄꯟꯊꯨꯡꯒꯤ ꯄꯣꯂꯣꯏꯗꯤ ꯅꯪꯅꯤ꯫ ꯐꯣꯟ ꯑꯗꯨ ꯊꯝꯈ꯭ꯔꯕ ꯃꯇꯨꯡ ꯄꯨꯔꯅꯤꯃꯥ ꯑꯃꯗꯤ ꯂꯩꯅꯥꯁꯨ ꯌꯧꯔꯛꯑꯦ꯫ ꯃꯕꯥꯅꯤ ꯋꯥꯔꯤ ꯁꯥꯟꯅ ꯁꯥꯟꯅꯅ ꯇꯞꯅ ꯆꯪꯉꯛꯑꯦ ꯒꯥꯔꯗꯦꯟꯗꯨꯗ꯫ ꯁꯣꯝꯗ ꯅꯤꯡꯊꯦꯝꯗꯤ ꯄꯨꯔꯅꯤꯃꯥꯗ ꯃꯃꯤꯠ ꯀꯨꯞꯇꯃꯒ ꯌꯦꯡꯖꯔꯤ꯫ ꯍꯥꯏꯅꯕ ꯂꯩ, ꯃꯗꯨꯗꯤ ꯑꯁꯦꯡꯕ ꯅꯨꯡꯁꯤꯕꯗꯤ ꯂꯥꯏꯅ ꯃꯥꯡꯍꯟꯗꯦ ꯍꯥꯏꯕꯗꯨꯅꯤ, ꯁꯤꯗ꯭ꯔꯤ ꯐꯥꯎꯕ꯫ ꯃꯔꯝꯗꯤ ꯄꯨꯔꯅꯤꯃꯥ ꯑꯃꯗꯤ ꯅꯤꯡꯊꯦꯝ ꯉꯁꯤꯗꯤ ꯅꯧꯅ ꯂꯩꯁꯥꯕꯤ ꯄꯥꯈꯪ ꯑꯣꯏꯈꯠꯂꯛꯂꯤ꯫ ꯅꯨꯃꯤꯠꯇꯨ ꯄꯨꯔꯅꯤꯃꯥꯗꯤ ꯃꯀꯣꯛꯇꯒꯤꯅ ꯃꯈꯣꯡ ꯐꯥꯎꯕꯗ ꯁ꯭ꯀꯥꯏ ꯕ꯭ꯂꯨ ꯀꯂꯔꯒꯤ ꯁꯥꯔꯤ ꯐꯨꯜ ꯑꯃ ꯁꯦꯠꯂꯝꯃꯤ꯫ ꯑꯗꯨꯒ ꯃꯁꯝ ꯑꯁꯥꯡꯕꯗꯣ ꯆꯣꯏꯖꯥꯏꯅꯅ ꯊꯥꯗꯩ꯫ ꯃꯈꯨꯠꯇ ꯑꯃꯨꯕ ꯃꯆꯨꯒꯤ ꯕꯦꯒ ꯑꯃ ꯄꯥꯏ꯫ ꯑꯗꯨꯒ ꯁꯖꯤ ꯃꯤꯇꯥꯒꯨꯝ ꯉꯝꯖꯕꯤ ꯃꯤꯠꯁꯅꯥ ꯑꯅꯤꯗꯨꯗ ꯄꯥꯇꯛꯅ ꯑꯥꯏꯂꯥꯏꯅꯔꯗꯨꯅ ꯂꯩ ꯑꯃ ꯍꯥꯞꯂꯤ꯫ ꯑꯗꯨꯒ ꯑꯣꯔꯦꯟꯖ ꯀꯂꯔꯒꯤ ꯅꯨꯠ ꯂꯤꯞꯁꯇꯤꯛ ꯑꯃ ꯁꯪꯉꯤ ꯆꯤꯝꯕꯥꯜꯗ꯫ ꯄꯤꯁꯨꯝ ꯑꯅꯤꯗꯨꯗ ꯐꯖꯅ ꯌꯦꯛꯂꯤ꯫ ꯂꯥꯏ ꯃꯆꯥꯒꯨꯝ ꯃꯥꯟꯈ꯭ꯔꯦ ꯉꯁꯤꯗꯤ ꯄꯨꯔꯅꯤꯃꯥꯗꯨ꯫ ꯁꯣꯝꯗ ꯅꯤꯡꯊꯦꯝꯁꯨ ꯆꯥꯡꯗꯝꯅꯤꯡꯉꯥꯏ ꯂꯩꯇꯅ ꯐꯖꯈ꯭ꯔꯦ ꯉꯁꯤꯗꯤ꯫ ꯕ꯭ꯂꯦꯛ ꯀꯂꯔꯒꯤ ꯐꯣꯔꯃꯦꯜ ꯄꯦꯟ ꯑꯃꯗꯤ ꯑꯣꯔꯦꯟꯖ ꯀꯂꯔꯒꯤ ꯐꯣꯔꯃꯦꯜ ꯁꯥꯔꯠ ꯑꯃ ꯂꯤꯠꯂꯤ꯫ ꯃꯈꯨꯠꯇꯅ ꯔꯤꯁ ꯋꯥꯆ, ꯑꯗꯨꯒ ꯑꯇꯦꯟꯕ ꯃꯁꯝꯗꯣ ꯌꯥꯝ ꯅꯥꯟꯅ ꯌꯨꯡꯈꯠꯂꯦ꯫ ꯄꯨꯔꯅꯤꯃꯥ ꯑꯃꯗꯤ ꯅꯤꯡꯊꯦꯝ ꯃꯆꯥ ꯂꯩꯔ ꯐꯥꯎꯕ ꯐꯖꯕꯗꯤ ꯍꯟꯗ꯭ꯔꯤ꯫ ꯄꯨꯔꯅꯤꯃꯥꯒꯤ ꯑꯗꯨꯒꯨꯝꯕ ꯃꯇꯧ ꯄꯨꯝꯅꯃꯛꯇꯨ ꯎꯔꯨꯕꯗ ꯅꯤꯡꯊꯦꯝ ꯉꯥꯎꯈ꯭ꯔꯦ, ꯋꯥꯈꯜ ꯑꯃꯗ ꯇꯥꯎꯈ꯭ꯔꯦ꯫ ꯉꯥꯏꯍꯥꯛ ꯂꯩꯔꯒ ꯄꯨꯔꯅꯤꯃꯥ ꯑꯃꯗꯤ ꯂꯩꯅꯥ ꯆꯪꯉꯛꯇꯨꯅ ꯃꯪꯂꯒ ꯋꯥꯈꯜ ꯑꯃꯗ ꯇꯥꯎꯔꯤꯕ ꯅꯤꯡꯊꯦꯝꯗꯨꯗ ꯂꯩꯅꯥꯅ ꯃꯈꯨꯠ ꯈꯠꯂꯦ꯫ ꯑꯗꯨꯒ ꯍꯥꯏꯔꯦ, "ꯍꯣ, ꯗꯥ ꯅꯤꯡꯊꯦꯝ, ꯗꯥ ꯅꯤꯡꯊꯦꯝ ꯇꯥꯕ꯭ꯔꯣ? ꯀꯌꯥꯝ ꯀꯨꯏꯔꯒꯦ?" ꯅꯤꯡꯊꯦꯝ ꯇꯔꯪ ꯑꯃꯗ ꯆꯠꯂꯨꯔꯕ ꯃꯇꯨꯡ ꯃꯈꯨꯠ ꯑꯅꯤꯗꯣ ꯂꯣꯟꯁꯤꯟꯗꯨꯅ ꯃꯣꯃꯣꯟ ꯃꯤꯅꯣꯛ ꯑꯃꯒ ꯂꯣꯏꯅꯅ ꯍꯥꯏꯔꯛꯏ, "ꯂꯩꯅꯥ, ꯀꯨꯏꯗ꯭ꯔꯤꯗ꯫ ꯑꯗꯣ ꯅꯕꯥꯅꯤ ꯀꯥꯏ ꯀꯥꯏ ꯌꯧꯔꯨꯔꯒꯦ?" ꯂꯩꯅꯥꯅ ꯈꯨꯝꯃꯦ, "ꯁꯤꯗ ꯂꯥꯛꯄꯅꯤꯗ, ꯗꯥ ꯅꯤꯡꯊꯦꯝ꯫ ꯄꯨꯔꯅꯤꯃꯥꯁꯦ ꯑꯆꯥꯄꯣꯠ ꯑꯃ ꯄꯤꯖꯒꯦꯅ ꯄꯨꯔꯛꯄꯅꯦ꯫ ꯑꯗꯣ ꯚꯥꯏ, ꯅꯕꯥꯅꯤ ꯐꯝꯃꯝꯃꯨꯀꯣ, ꯑꯩ ꯑꯆꯥꯄꯣꯠ ꯑꯣꯔꯗꯔ ꯇꯧꯔꯨꯈꯤꯒꯦ꯫" ꯇꯁꯦꯡꯕꯗꯤ ꯑꯅꯤꯗꯣ ꯋꯥ ꯉꯥꯡꯅꯅꯕ ꯂꯩꯅꯥꯅ ꯇꯥꯟꯖꯥ ꯄꯤꯕꯅꯤ꯫ ꯂꯩꯅꯥꯅ ꯊꯣꯛꯈ꯭ꯔꯕ ꯃꯇꯨꯡ ꯑꯅꯤꯗꯣ ꯋꯥ ꯑꯝꯇ ꯉꯥꯡꯅꯔꯝꯗꯦ, ꯇꯨꯃꯤꯟ ꯇꯨꯃꯤꯟ ꯂꯩꯅꯩ, ꯌꯦꯡꯅꯔꯒ ꯌꯥꯝ ꯀꯨꯏꯅ꯫ ꯉꯥꯏꯍꯥꯛ ꯂꯩꯔꯒ ꯅꯤꯡꯊꯦꯝꯅ ꯋꯥ ꯉꯥꯡꯕ ꯍꯧꯔꯛꯑꯦ꯫ "ꯅꯨꯡꯉꯥꯏꯔꯤꯀꯣ ꯊꯣꯏ?" ꯄꯨꯔꯅꯤꯃꯥꯅ ꯈꯨꯝꯃꯦ꯫ "ꯎꯝ, ꯅꯨꯡꯉꯥꯏꯔꯤ ꯍꯥꯏꯇꯥꯔꯦ꯫ ꯑꯗꯣ ꯌꯥꯝꯕꯨꯡꯗꯤ?" "ꯊꯣꯏ, ꯅꯪꯒꯤ ꯌꯥꯝꯕꯨꯡꯕꯨ ꯋꯥꯔꯧꯕ꯭ꯔꯣ? ꯅꯪ ꯆꯠꯈ꯭ꯔꯕꯗ ꯌꯨꯝꯗꯣ ꯄꯨꯡꯍꯥꯡ ꯍꯥꯡꯍꯧꯔꯦ꯫" "ꯋꯥꯔꯧꯗꯦꯗ ꯌꯥꯝꯕꯨꯡ, ꯑꯩ ꯋꯥꯔꯧꯕ ꯍꯩꯖꯗꯦ꯫ ꯑꯩꯈꯣꯏꯗꯤ ꯂꯥꯏꯔꯕꯤꯅꯤ ꯌꯥꯝꯕꯨꯡ꯫" "ꯑꯗꯨꯃꯥꯏ ꯍꯥꯏꯅꯨ, ꯇꯥꯕꯗ ꯅꯨꯡꯉꯥꯏꯇꯦ꯫ ꯑꯗꯣ ꯅꯪ ꯑꯩꯕꯨ ꯅꯨꯡꯁꯤꯔꯤꯕ꯭ꯔꯥ ꯉꯁꯤꯁꯨ?" ꯄꯨꯔꯅꯤꯃꯥ ꯃꯄꯤ ꯏꯔꯥ ꯆꯤꯟꯊꯔꯗꯨꯅ ꯈꯨꯝꯂꯛꯏ꯫ "ꯑꯩꯅ ꯌꯥꯝꯕꯨꯡꯕꯨ ꯅꯨꯡꯁꯤꯕꯒꯤꯅꯤ ꯉꯁꯤ ꯐꯥꯎꯕ ꯑꯩꯅ ꯍꯤꯡꯂꯤꯕꯁꯦ꯫" "ꯀꯩꯒꯤ ꯀꯞꯄꯤꯅꯣ? ꯑꯗꯨꯃꯥꯏꯅ ꯀꯞꯀꯅꯨ꯫ ꯌꯥꯝꯕꯨꯡ ꯅꯨꯡꯉꯥꯏꯇꯦꯕ꯫ ꯌꯥꯝꯕꯨꯡ ꯂꯥꯜꯂꯦ ꯇꯁꯦꯡꯅ ꯅꯪꯒꯤ ꯅꯐꯝꯗ꯫" ꯄꯨꯔꯅꯤꯃꯥꯅ ꯈꯨꯝꯃꯦ꯫ "ꯑꯩꯅ ꯀꯞꯄꯤꯁꯦ ꯌꯥꯝꯕꯨꯡꯕꯨ ꯅꯨꯡꯁꯤꯕꯒꯤꯅꯤ꯫ ꯌꯥꯝꯕꯨꯡꯅ ꯑꯩꯕꯨ ꯐꯍꯟꯅꯤꯡꯕꯒꯤ ꯈꯨꯄꯥꯛꯅ ꯊꯥꯈꯤꯕꯗꯣ ꯑꯩ ꯀꯩꯁꯨ ꯈꯟꯗꯦ ꯌꯥꯝꯕꯨꯡ꯫" ꯍꯟꯗꯛꯇꯤ ꯅꯤꯡꯊꯦꯝ ꯋꯥ ꯑꯝꯇ ꯉꯥꯡꯗ꯭ꯔꯦ꯫ ꯄꯨꯔꯅꯤꯃꯥꯒꯤ ꯃꯄꯤꯗꯣ ꯃꯈꯨꯠꯅ ꯇꯩꯊꯣꯛꯄꯤꯗꯨꯅ ꯃꯊꯥꯅꯨꯡꯗ ꯀꯣꯟꯁꯤꯜꯂꯤ꯫ "ꯑꯩꯅ ꯍꯤꯡꯂꯤꯕꯁꯦ ꯅꯪꯒꯤꯅꯦ ꯊꯣꯏ꯫ ꯑꯗꯨꯒ ꯑꯩꯒꯤ ꯄꯨꯟꯁꯤꯒꯤ ꯄꯟꯊꯨꯡꯒꯤ ꯄꯣꯠꯂꯣꯏꯗꯤ ꯑꯩꯒꯤ ꯊꯋꯥꯏ ꯑꯣꯏꯔꯤꯕꯤ ꯅꯪꯅꯤ꯫" ꯄꯨꯔꯅꯤꯃꯥ ꯋꯥꯍꯩ ꯑꯗꯨ ꯇꯥꯕꯗ ꯃꯄꯤ ꯏꯔꯥ ꯆꯦꯜꯂꯝꯃꯤ꯫ ꯑꯗꯨꯒ ꯅꯤꯡꯊꯦꯝꯕꯨ ꯇꯞꯅ ꯀꯣꯟꯁꯤꯜꯂꯛꯑꯦ꯫ ꯑꯗꯨꯒ ꯍꯥꯏꯔꯛꯑꯦ, "ꯌꯥꯝꯕꯨꯡ, ꯌꯨꯝ ꯆꯠꯂꯁꯤ ꯂꯥꯛꯑꯣ꯫" ꯅꯤꯡꯊꯦꯝ ꯈꯨꯝꯃꯦ, "ꯎꯝ, ꯆꯠꯂꯁꯦ꯫" ꯑꯅꯤꯗꯨ ꯌꯥꯝ ꯅꯨꯡꯁꯤꯅꯅ ꯊꯣꯛꯃꯤꯟꯅꯔꯦ꯫ ꯑꯗꯨꯒ ꯃꯌꯨꯝ ꯌꯧꯔꯗꯨꯅ ꯅꯤꯡꯊꯦꯝꯅ ꯄꯨꯔꯅꯤꯃꯥꯕꯨ ꯁꯔꯄ꯭ꯔꯥꯏꯖ ꯑꯃ ꯄꯤꯈꯤ꯫ ꯄ꯭ꯔꯤꯊꯤꯕꯤꯔꯥꯖ ꯑꯃꯗꯤ ꯅꯤꯡꯊꯤꯕꯤꯅ ꯃꯃꯥ ꯃꯄꯥ ꯑꯅꯤꯒꯤ ꯑꯦꯅꯤꯚꯔꯁꯔꯤꯒꯤ ꯀꯦꯛꯇꯨ ꯄꯨꯊꯣꯔꯛꯑꯦ꯫ ꯑꯗꯨꯒ ꯍꯥꯏꯔꯦ, "ꯃꯃꯥꯒ ꯕꯕꯥꯒ ꯍꯦꯄꯤ ꯑꯦꯅꯤꯚꯔꯁꯔꯤ꯫" "ꯃꯃꯥ, "ꯕꯕꯥ, ꯀꯦꯛꯁꯦ ꯅꯕꯥꯅꯤ ꯀꯛꯑꯣ, ꯑꯩꯈꯣꯏ ꯏꯃꯥꯟꯅꯕ ꯏꯃꯥꯟꯅꯕꯤ ꯈꯔ ꯍꯧꯔꯨꯈꯤꯒꯦ꯫" ꯃꯆꯥ ꯑꯅꯤꯗꯣ ꯊꯣꯛꯈ꯭ꯔꯕ ꯃꯇꯨꯡ, ꯅꯤꯡꯊꯦꯝꯅ ꯄꯨꯔꯅꯤꯃꯥꯕꯨ ꯑꯃꯨꯛꯁꯨ ꯆꯦꯠꯅ ꯀꯣꯟꯁꯤꯜꯂꯦ꯫ ꯑꯗꯨꯒ ꯍꯥꯏꯔꯦ, "ꯊꯣꯏ, ꯌꯥꯃꯨꯡꯅ ꯅꯪꯕꯨ ꯄꯨꯟꯁꯤ ꯆꯨꯞꯄꯒꯤ ꯑꯗꯨꯝ ꯅꯨꯡꯁꯤꯗꯨꯅ ꯂꯩꯔꯅꯤ꯫" ꯅꯤꯡꯊꯦꯝꯅ ꯃꯈꯥ ꯇꯥꯔꯦ, "ꯊꯣꯏ, ꯌꯥꯃꯨꯡꯗ ꯑꯣꯟꯁꯤꯜꯂꯛꯎꯁꯦ꯫" ꯄꯨꯔꯅꯤꯃꯥ ꯑꯃꯗꯤ ꯅꯤꯡꯊꯦꯝ ꯃꯃꯤꯠ ꯀꯨꯞꯄ ꯂꯩꯇꯅ ꯌꯦꯡꯅꯔꯤ꯫ ꯀꯦꯛ ꯏꯟꯅꯔꯕ ꯃꯇꯨꯡ, ꯅꯤꯡꯊꯦꯝꯅ ꯑꯍꯥꯟꯕ ꯑꯃꯗꯤ ꯑꯔꯣꯏꯕ ꯑꯣꯏꯅ ꯍꯥꯏꯔꯤ, "Happy anniversary, my dear Thoi, my everything. I love you and I promise you that I won't ever leave you alone till my last breath." ꯑꯔꯣꯏꯕ ꯑꯣꯏꯅ ꯍꯥꯏꯔꯦ, "ꯑꯩꯒꯤ ꯄꯨꯟꯁꯤꯒꯤ ꯑꯁꯦꯡꯕ ꯅꯨꯡꯁꯤꯕꯒꯤ ꯁꯩꯍꯧꯗꯤ ꯅꯪꯅꯤ꯫ ꯑꯗꯨꯒ ꯄꯨꯟꯁꯤꯒꯤ ꯄꯟꯊꯨꯡꯒꯤ ꯄꯣꯠꯂꯣꯏꯁꯨ ꯑꯩꯒꯤ ꯊꯋꯥꯏ ꯑꯣꯏꯔꯤꯕꯤ ꯅꯪꯅꯤ꯫" ꯁꯤ ꯍꯥꯏꯔꯒ ꯄꯨꯔꯅꯤꯃꯥꯒꯤ ꯂꯥꯏꯕꯛꯇ ꯆꯨꯞꯄꯤꯔꯝꯃꯦ꯫ ꯑꯗꯨꯒ ꯄꯨꯔꯅꯤꯃꯥꯕꯨ ꯆꯦꯠꯅ ꯀꯣꯟꯁꯤꯟꯖꯩ ꯃꯊꯥꯅꯨꯡꯗ꯫ ꯇꯟꯖꯥ ꯑꯗꯨꯗ ꯃꯆꯥ ꯑꯅꯤꯗꯣ ꯆꯪꯉꯛꯑꯦ꯫ ꯑꯗꯨꯒ ꯄ꯭ꯔꯤꯊꯤꯕꯤꯔꯥꯖꯅ ꯅꯤꯡꯊꯤꯕꯤꯅ ꯆꯪꯒꯦ ꯇꯧꯕꯗ ꯍꯥꯏꯔꯦ, "ꯆꯟ, ꯆꯪꯉꯨꯅꯨ, ꯃꯃꯥꯒ ꯕꯕꯥꯒ ꯅꯨꯡꯁꯤꯅꯔꯤꯕꯅꯦ, ꯑꯣꯏꯅꯍꯧꯔꯤꯌꯦ꯫" ꯄꯨꯔꯅꯤꯃꯥ ꯗꯥꯏꯔꯤꯗꯨ ꯇꯞꯅ ꯈꯨꯝꯖꯤꯟꯗꯨꯅ ꯔꯤꯇꯥꯔꯣꯝꯗ ꯇꯞꯅ ꯑꯣꯟꯁꯤꯜꯂꯦ꯫ ꯑꯗꯨꯒ ꯍꯥꯏꯔꯛꯑꯦ, "ꯃꯁꯤꯅꯤ ꯑꯩꯒꯤ ꯄꯨꯟꯁꯤꯒꯤ ꯍꯧꯈ꯭ꯔꯕ ꯋꯥꯔꯤ꯫" ꯔꯤꯇꯥ ꯇꯞꯅ ꯈꯨꯝꯃꯛꯑꯦ, "ꯅꯪꯒꯤ ꯋꯥꯔꯤꯁꯤꯗꯤ ꯇꯁꯦꯡꯅ ꯌꯥꯝ ꯅꯨꯡꯁꯤ꯫ ꯅꯨꯡꯁꯤꯕ ꯑꯃꯅ ꯅꯨꯡꯁꯤꯕꯤ ꯑꯃꯒꯤꯗꯃꯛ ꯀꯗꯥꯏ ꯐꯥꯎꯕ ꯇꯧꯕ ꯉꯝꯕꯒꯦ ꯍꯥꯏꯕꯗꯣ ꯅꯪꯒꯤ ꯋꯥꯔꯤꯁꯤꯅ ꯑꯩꯕꯨꯁꯨ ꯄꯔꯥ ꯑꯃꯗꯤ ꯇꯝꯕꯤꯔꯦ꯫" ꯄꯨꯔꯅꯤꯃꯥꯅ, "ꯔꯤꯇꯥ, ꯄꯨꯟꯁꯤꯗ ꯑꯁꯦꯡꯕ ꯅꯨꯡꯁꯤꯕ ꯐꯪꯗꯕ ꯃꯤꯁꯛꯇꯣ ꯈ꯭ꯋꯥꯏꯗꯒꯤ ꯃꯔꯥꯏꯕꯛ ꯊꯤꯕ ꯃꯤꯁꯛꯅꯤ꯫ ꯑꯩꯁꯦ ꯈ꯭ꯋꯥꯏꯗꯒꯤ ꯂꯥꯏꯕꯛ ꯐꯕꯤꯁꯤꯡꯒꯤ ꯃꯅꯨꯡꯗ ꯆꯜꯂꯕꯅꯤ꯫" ꯔꯤꯇꯥꯅ ꯈꯨꯝꯃꯛꯏ, "ꯃꯥꯅꯤ, ꯈꯪꯗꯦ, ꯌꯥꯝ ꯀꯞꯅꯤꯡꯉꯤ꯫" ꯄꯨꯔꯅꯤꯃꯥꯅ ꯃꯈꯥ ꯇꯥꯔꯛꯑꯦ, "ꯔꯤꯇꯥ, ꯑꯩ ꯅꯪꯒꯤ ꯅꯐꯝꯗ ꯉꯁꯤꯗꯤ ꯀꯔꯤꯒꯨꯝꯕ ꯈꯔ ꯍꯥꯏꯒꯦ꯫ ꯑꯩꯒꯤ ꯄꯟꯊꯨꯡꯒꯤ ꯄꯣꯠꯂꯣꯏꯗꯤ ꯑꯩꯕꯨ ꯅꯨꯡꯁꯤꯕꯤꯕ ꯃꯥꯒꯤ ꯃꯀꯥꯗ ꯑꯣꯏꯈ꯭ꯔꯦ꯫ ꯑꯗꯨꯕꯨ ꯅꯪꯁꯨ ꯅꯪꯒꯤ ꯄꯟꯊꯨꯡꯒꯤ ꯄꯣꯠꯂꯣꯏꯗꯣ ꯅꯪꯕꯨ ꯅꯨꯡꯁꯤꯕꯤꯕ ꯃꯤꯁꯛꯇꯣ ꯃꯥꯒꯤ ꯃꯀꯥꯗ ꯑꯣꯏꯅꯕ ꯍꯣꯠꯅꯧ꯫ ꯐꯔꯦ, ꯑꯣꯐꯤꯁ ꯑꯋꯥꯔꯁꯨ ꯂꯣꯏꯔꯕꯅꯤꯅ ꯆꯠꯅꯕ ꯇꯧꯔꯁꯦ꯫" ꯑꯁꯨꯝꯅ ꯃꯈꯣꯏ ꯑꯅꯤꯃꯛ ꯊꯣꯛꯂꯛꯏ꯫ ꯅꯤꯡꯊꯦꯝꯁꯨ ꯉꯥꯏꯗꯨꯅ ꯂꯩꯔꯝꯃꯤ꯫ ꯔꯤꯇꯥ ꯅꯤꯡꯊꯦꯝ ꯎꯕꯗ ꯄꯨꯔꯅꯤꯃꯥꯗ ꯂꯣꯟꯅ ꯆꯤꯔꯣꯟ ꯇꯧꯔꯛꯏ, "ꯅꯣꯏ ꯍꯦꯔꯣꯁꯦ ꯉꯥꯏ ꯂꯩꯔꯦ꯫" ꯄꯨꯔꯅꯤꯃꯥꯁꯨ ꯃꯃꯥꯏꯗꯨ ꯅꯣꯡꯈꯠꯇꯨꯅ ꯌꯦꯡꯉꯛꯏ꯫ ꯆꯠꯅ ꯆꯠꯅ ꯃꯥꯏꯊꯣꯡꯗꯣ ꯅꯣꯛꯐꯦꯠ ꯇꯧꯔꯛꯏ꯫ ꯇꯞꯅ, "ꯆꯣꯍꯦ!" ꯃꯈꯣꯏ ꯑꯅꯤꯗꯣ ꯅꯤꯡꯊꯦꯝꯒꯤ ꯃꯅꯥꯛꯇ ꯆꯪꯁꯤꯜꯂꯛꯇꯨꯅ ꯔꯤꯇꯥꯅ ꯍꯥꯏꯔꯦ, "ꯗꯥ ꯅꯤꯡꯊꯦꯝ, ꯅꯪ ꯉꯥꯏꯕꯗ ꯋꯥꯔꯕꯅꯦ꯫ ꯑꯃꯁꯤꯗꯤ ꯉꯁꯥꯏꯗꯒꯤ꯫" ꯄꯨꯔꯅꯤꯃꯥ ꯃꯣꯃꯣꯟ ꯅꯣꯛꯂꯛꯑꯦ꯫ ꯅꯤꯡꯊꯦꯝꯁꯨ ꯇꯞꯅ ꯍꯥꯏꯔꯦ, "ꯑꯩꯅ ꯍꯦꯟꯅ ꯋꯥꯏꯗ꯫" ꯔꯤꯇꯥ ꯅꯣꯛꯑꯦ꯫ "ꯅꯈꯣꯏ ꯑꯅꯤꯒꯤ ꯅꯨꯡꯁꯤꯒꯤ ꯄꯟꯊꯨꯡꯁꯤꯗꯤ ꯄꯨꯟꯁꯤ ꯆꯨꯞꯄꯒꯤ ꯑꯣꯏꯅ ꯀꯥꯏꯅꯗꯕ ꯑꯣꯏꯌꯨꯀꯣ꯫ ꯑꯩꯁꯨ ꯆꯠꯆꯔꯒꯦ꯫" ꯄꯨꯔꯅꯤꯃꯥꯅ, "ꯅꯪꯁꯨ ꯊꯤꯜꯂꯝꯃꯒꯦ꯫" ꯔꯤꯇꯥ ꯅꯣꯛꯏ꯫ "ꯍꯣ, ꯑꯩꯒꯤꯁꯨꯅꯦ, ꯃꯤ ꯅꯨꯡꯁꯤꯅꯕꯗ ꯌꯦꯠꯄ ꯇꯟꯖꯩ꯫ ꯆꯠꯆꯔꯦ꯫" ꯑꯁꯤ ꯍꯥꯏꯔꯒ ꯅꯣꯛꯂꯒ ꯆꯠꯈ꯭ꯔꯦ꯫ ꯅꯤꯡꯊꯦꯝꯒ ꯄꯨꯔꯅꯤꯃꯥꯒꯗꯣ ꯅꯣꯛꯇꯨꯅ ꯌꯦꯡꯂꯒ ꯂꯩꯍꯧꯏ꯫ ꯅꯤꯡꯊꯦꯝ ꯇꯞꯅ ꯄꯨꯔꯅꯤꯃꯥꯗ ꯑꯣꯟꯁꯤꯟꯗꯨꯅ, "ꯆꯠꯅꯕ ꯇꯧꯔꯁꯤꯔꯥ?" "ꯍꯣꯏ, ꯆꯠꯂꯁꯤ꯫" ꯅꯤꯡꯊꯦꯝꯅ ꯍꯥꯏꯔꯦ, "ꯃꯤꯅ ꯍꯥꯏꯁꯨ ꯍꯥꯏꯕꯅꯤ, ꯅꯪꯒꯤ ꯅꯇꯧꯁꯤ ꯄꯨꯟꯁꯤꯒꯤ ꯅꯪꯒꯤ ꯅꯨꯡꯁꯤꯒꯤ ꯐꯥꯗꯣꯛ ꯑꯣꯏꯗꯨꯅ ꯑꯩꯒꯤ ꯅꯨꯡꯁꯤꯕꯒꯤ ꯄꯣꯠꯂꯣꯏꯁꯤ ꯅꯪꯒꯤ ꯈꯛꯇ ꯑꯣꯏꯍꯟꯕꯤꯌꯨꯀꯣ꯫" ꯄꯨꯔꯅꯤꯃꯥ ꯅꯣꯛꯂꯦ꯫ "ꯌꯥꯝꯕꯨꯡ, ꯏꯆꯥꯗꯤ ꯄꯥꯈꯪ ꯂꯩꯁꯥꯕꯤ ꯐꯥꯔꯦ꯫ ꯃꯄꯥꯅ ꯍꯧꯖꯤꯛ ꯐꯥꯎꯕ ꯋꯥꯈꯜꯗ ꯄꯥꯈꯪ ꯑꯣꯏꯔꯤ꯫" "ꯍꯣ, ꯋꯥꯈꯜꯗ ꯄꯥꯈꯪ ꯑꯣꯏꯔꯒ ꯅꯨꯡꯁꯤꯕꯤ ꯅꯪꯕꯨ ꯏꯐꯝꯗꯒꯤ ꯃꯥꯡꯗꯅ ꯑꯩꯒꯤ ꯄꯣꯠꯂꯣꯏꯁꯤ ꯀꯥꯏꯗꯅ ꯊꯝꯖꯒꯦ꯫" ꯄꯨꯔꯅꯤꯃꯥ ꯅꯣꯛꯐꯦꯠ ꯇꯧꯅ ꯈꯨꯝꯃꯦ꯫ "ꯍꯣ, ꯄꯥꯈꯪ ꯍꯅꯨꯕꯧ, ꯄꯣꯠꯂꯣꯏ ꯁꯦꯟꯅꯕꯗ ꯏꯆꯥꯁꯨ ꯁꯦꯟꯅꯕ ꯀꯥꯎꯔꯅꯤ꯫ ꯌꯨꯝꯗ ꯆꯠꯂꯁꯦ꯫" ꯑꯁꯤ ꯍꯥꯏꯔꯒ ꯃꯈꯣꯏ ꯑꯅꯤꯃꯛ ꯌꯦꯡꯅꯗꯨꯅ ꯅꯨꯡꯁꯤꯅ ꯅꯣꯛꯃꯤꯟꯅꯔꯛꯏ꯫ ꯋꯥꯔꯤꯁꯤ ꯃꯇꯥꯡ ꯑꯁꯤꯗ ꯂꯣꯏꯁꯤꯟꯖꯔꯦ꯫ ꯋꯥꯔꯤꯁꯤ ꯍꯧꯕꯗꯒꯤꯅ ꯂꯣꯏꯕ ꯐꯥꯎꯕ ꯇꯥꯕꯤꯔꯤꯕ ꯃꯌꯥꯝꯕꯨ ꯑꯃꯨꯛꯀ ꯍꯟꯅ ꯀꯣꯛ ꯅꯣꯟꯅ ꯈꯨꯔꯨꯝꯖꯔꯤ꯫ ꯋꯥꯔꯤꯁꯤ ꯄꯥꯊꯣꯛꯆꯕ ꯃꯇꯝꯗ ꯁꯣꯏꯈꯤꯕ ꯂꯥꯟꯈꯤꯕ ꯌꯥꯎꯔꯕꯁꯨ ꯃꯌꯥꯝꯅ ꯄꯨꯛꯆꯦꯜ ꯆꯥꯎꯅ ꯉꯥꯛꯄꯤꯒꯅꯤ꯫ ꯃꯌꯥꯝꯒꯤ ꯑꯄꯥꯝ ꯄꯥꯝꯗ ꯃꯣꯠ ꯑꯗꯨ ꯀꯃꯦꯟꯗ ꯐꯣꯡꯗꯣꯛꯄꯤꯔꯝꯃꯨ꯫ ꯄꯨꯝꯅꯃꯛꯄꯨ ꯑꯔꯣꯏꯕꯗ ꯈꯨꯔꯨꯝꯖꯔꯤ꯫